ꯍꯜꯂꯣ ꯒꯥꯏꯁ, ꯑꯇꯝꯕꯒꯤ ꯚꯤꯗꯤꯑꯣꯁꯤꯅ ꯃꯇꯧ ꯀꯔꯝꯅ ꯑꯩꯈꯣꯏꯒꯤ ꯁꯤꯗꯩꯗ ꯐꯣꯜꯗꯔ ꯑꯃ ꯁꯦꯝꯃꯒ ꯐꯣꯜꯗꯔ ꯃꯅꯨꯡꯗ ꯄꯥꯁꯋꯥꯔꯗ ꯊꯝꯒꯗꯒꯦ ꯍꯥꯏꯕꯒꯤ ꯚꯤꯗꯤꯑꯣꯗꯨꯅꯤ ꯉꯁꯤ ꯇꯧꯖꯒꯗꯕꯁꯦ꯫ ꯍꯧꯖꯤꯛ ꯑꯩꯈꯣꯏ ꯐꯣꯜꯗꯔ ꯑꯃ ꯁꯦꯝꯃꯁꯤ꯫ ꯐꯣꯜꯗꯔꯁꯤꯒꯤ ꯃꯃꯤꯡꯁꯤ ꯇꯣꯝ ꯑꯅ ꯊꯣꯜꯂꯁꯤ꯫ ꯃꯁꯤꯁꯤꯒꯤ ꯐꯣꯜꯗꯔꯁꯤ ꯑꯩꯈꯣꯏꯅ ꯃꯅꯨꯡꯗ ꯆꯪꯉꯀꯥꯟꯗ ꯄꯥꯁꯋꯥꯔꯗ ꯂꯩꯍꯟꯒꯗꯣꯏꯅꯤ꯫ ꯃꯁꯤ ꯇꯧꯕ ꯀꯥꯟꯗ ꯑꯇꯣꯞꯄ ꯑꯦꯞꯁ ꯑꯃꯠꯇ ꯁꯤꯖꯤꯟꯅꯔꯣꯏ, ꯁꯣꯐꯋꯦꯌꯔ ꯑꯇꯣꯞꯄ ꯑꯃꯠꯇ ꯁꯤꯖꯤꯟꯅꯔꯣꯏ꯫ ꯁꯣꯐꯋꯦꯌꯔ ꯁꯤꯖꯤꯟꯅꯗꯅ ꯃꯇꯧ ꯀꯔꯝꯅ PC, ꯍꯥꯏꯗꯤ ꯂꯦꯞꯇꯣꯞꯇ ꯊꯝꯒꯗꯒꯦ ꯄꯥꯁꯋꯥꯔꯗ ꯑꯗꯣ, ꯑꯗꯨꯒꯤ ꯃꯇꯥꯡꯗꯅꯤ ꯚꯤꯗꯤꯑꯣ ꯁꯦꯝꯖꯒꯗꯣꯏꯁꯦ꯫ ꯈ꯭ꯋꯥꯏ ꯐꯥꯔꯁꯇ ꯅꯣꯠꯄꯦꯗꯇ ꯆꯪꯕꯤꯔꯣ, ꯅꯣꯠꯄꯦꯗ ꯊꯤꯕꯤꯔꯣ, ꯁꯔꯆ ꯇꯧꯕꯤꯔꯣ, ꯅꯣꯠꯄꯦꯗ ꯁꯤꯗ ꯂꯩꯖꯔꯦ꯫ ꯑꯗꯨ ꯃꯁꯤꯗꯩꯁꯤꯗ ꯅꯝꯒꯗꯧꯕꯅꯦ ꯄꯥꯁꯋꯥꯔꯗ ꯃꯌꯥꯝ ꯑꯃ, ꯁꯤꯗꯩꯁꯤꯗ ꯇꯥꯏꯞ ꯐꯨꯒꯗꯧꯕꯅꯦ꯫ ꯑꯗꯨ ꯇꯥꯏꯞ ꯐꯨꯕꯗꯣ ꯑꯩꯒꯤꯗꯤ ꯁꯤꯗꯩꯗ ꯁꯦꯞ ꯇꯧꯔꯒ ꯌꯥꯎꯔꯦ꯫ ꯁꯤꯒꯤ ꯄꯣꯠꯁꯦ ꯃꯈꯥꯒꯤ ꯗꯤꯁꯀ꯭ꯔꯤꯞꯁꯟꯗ ꯍꯥꯞꯆꯔꯝꯒꯦ, ꯗꯤꯁꯀ꯭ꯔꯤꯞꯁꯟꯗ ꯆꯪꯉꯒ ꯀꯣꯄꯤ ꯑꯦꯟ ꯄꯦꯁ ꯇꯧꯔꯒ ꯌꯥꯒꯅꯤ꯫ ꯑꯩꯒꯤꯗꯤ ꯁꯤꯗꯩꯁꯤꯗ ꯁꯦꯞ ꯇꯧꯔꯒ ꯌꯥꯎꯔꯦ꯫ ꯁꯨꯃꯥꯏꯅ ꯇꯥꯏꯞ ꯇꯧꯒꯗꯕꯅꯤ꯫ ꯇꯥꯏꯞ ꯇꯧꯕꯗ ꯃꯇꯝ ꯌꯥꯝ ꯀꯨꯏꯅ ꯆꯪꯒꯅꯤ꯫ ꯃꯔꯝ ꯑꯗꯨꯅ ꯃꯈꯥꯗ ꯗꯤꯁꯀ꯭ꯔꯤꯞꯁꯟꯁꯨ ꯄꯤꯖꯔꯝꯒꯦ, ꯃꯁꯤꯗ ꯆꯪꯉꯒ ꯗꯥꯏꯔꯦꯛ ꯀꯣꯄꯤ ꯑꯦꯟ ꯄꯦꯁ ꯇꯧꯕꯤꯔꯣ꯫ ꯑꯗꯨꯗꯨꯒ ꯈ꯭ꯋꯥꯏꯗꯒꯤ ꯃꯔꯨ ꯑꯣꯏꯔꯤꯁꯦ ꯄꯥꯁꯋꯥꯔꯗꯇꯣ꯫ ꯁꯤꯗꯩꯗ your password ꯍꯥꯏꯕꯁꯦ ꯑꯩꯈꯣꯏꯅ ꯄꯥꯁꯋꯥꯔꯗ ꯊꯝꯒꯅꯤ, ꯏꯁꯥꯒꯤ ꯑꯄꯥꯝꯕ ꯄꯥꯁꯋꯥꯔꯗ꯫ ꯑꯩꯒꯤ ꯄꯥꯁꯋꯥꯔꯗꯁꯦ ꯇꯣꯝꯕ ꯍꯥꯏꯅ ꯊꯝꯃꯒꯦ, TOMBA꯫ ꯑꯩꯒꯤ ꯄꯥꯁꯋꯥꯔꯗ ꯃꯃꯤꯡꯁꯦ ꯇꯣꯝꯕ ꯍꯥꯏꯅ ꯊꯝꯃꯦ꯫ ꯃꯇꯧ ꯀꯔꯝꯅ ꯁꯤꯒꯤ ꯄꯣꯠꯁꯦ ꯍꯥꯞꯆꯤꯟꯒꯗꯒꯦ ꯍꯥꯏꯗꯤ ꯁꯤꯗ ꯐꯥꯏꯜ ꯆꯪꯉꯅꯤ, ꯑꯗꯨꯒ ꯁꯦꯞ ꯑꯦꯁꯇ ꯆꯪꯉꯅꯤ꯫ ꯉꯁꯥꯏꯒꯤ ꯑꯩꯅ ꯐꯣꯜꯗꯔ ꯁꯦꯝꯈꯤꯕꯗꯣ, ꯇꯣꯝ ꯑꯅ ꯁꯦꯝꯈꯤꯕꯗꯣ ꯗꯦꯁꯛꯇꯣꯞ ꯃꯃꯥꯏꯒꯤꯗ, ꯑꯗꯨ ꯇꯣꯝ ꯑꯅ ꯁꯤꯗꯩꯗ ꯇꯣꯝꯅ ꯑꯃꯨꯛꯇ ꯀ꯭ꯂꯤꯛ ꯇꯧꯕꯤꯔꯅꯤ꯫ ꯑꯗꯨꯗꯨꯒ ꯗꯣꯀꯨꯃꯦꯟꯁꯦ ꯑꯣꯜ ꯐꯥꯏꯜ ꯑꯁꯤꯗ ꯊꯝꯃꯅꯤ꯫ ꯁꯤ ꯅꯣꯠꯄꯦꯗꯁꯤꯗꯩꯁꯤꯗ .bat, BAT ꯍꯥꯏꯐꯦꯠꯇꯪ ꯍꯥꯞꯆꯤꯟꯕꯤꯔꯅꯤ꯫ ꯑꯗꯨꯗꯨꯒ ꯁꯤꯒꯤ ꯇꯣꯝꯁꯤꯗ ꯀ꯭ꯂꯤꯛ ꯇꯧꯕꯤꯔꯅꯤ, ꯑꯗꯨꯒ ꯁꯦꯞꯅ ꯇꯧꯕꯤꯔꯅꯤ꯫ ꯂꯣꯏꯔꯦ꯫ ꯍꯧꯖꯤꯛ ꯌꯦꯡꯉꯁꯤ꯫ ꯇꯣꯝ ꯑꯅ ꯁꯤ ꯆꯪꯉꯦ꯫ ꯁꯤ ꯅꯣꯠꯄꯦꯗ ꯍꯥꯏꯅ ꯂꯩꯔꯝꯃꯦ꯫ ꯁꯤꯗ ꯀ꯭ꯂꯤꯛ ꯇꯧꯕꯤꯔꯅꯤ꯫ ꯑꯗꯨꯒ ꯄ꯭ꯔꯥꯏꯚꯦꯁꯤ, ꯄ꯭ꯔꯥꯏꯚꯦꯠ ꯍꯥꯏꯅ ꯊꯣꯛꯂꯛꯑꯦ ꯁꯤꯗꯩꯁꯤꯗ꯫ ꯁꯤꯒꯤ ꯄ꯭ꯔꯥꯏꯚꯦꯁꯤꯗ ꯆꯪꯉꯒꯅꯦ ꯑꯩꯈꯣꯏꯅ ꯐꯥꯏꯜ ꯍꯥꯞꯅꯤꯡꯕ ꯃꯌꯥꯝ ꯍꯥꯞꯄ ꯀꯥꯟꯗ ꯃꯤ ꯑꯇꯣꯞꯄꯅ ꯌꯦꯡꯉꯀꯥꯟꯗ ꯎꯔꯣꯏꯗꯣꯏꯁꯦ꯫ ꯌꯦꯡꯉꯁꯤ ꯃꯇꯧ ꯀꯔꯝ ꯁꯤꯖꯤꯟꯅꯒꯦꯁꯦ꯫ ꯁꯤꯒꯤ ꯄ꯭ꯔꯥꯏꯚꯦꯠꯁꯤ ꯀꯃꯥꯏꯅ ꯇꯧ ꯃꯥꯡꯍꯟꯈꯤꯗꯒꯦ ꯍꯥꯏꯗꯤ ꯅꯣꯠꯄꯦꯗꯇ ꯆꯪꯉꯅꯤ, ꯑꯗꯨꯒ ꯍꯥꯏꯔꯅꯤ, "Are you sure to lock this folder? Yes or no?" Yes, ꯋꯥꯏꯗ꯫ ꯋꯥꯏꯁꯦ ꯑꯆꯧꯕ ꯏꯒꯗꯕꯅꯤ꯫ ꯌꯦꯁ꯫ ꯑꯗ ꯉꯁꯥꯏ ꯄ꯭ꯔꯥꯏꯚꯦꯠꯇꯣ ꯃꯥꯡꯈ꯭ꯔꯅꯤ꯫ ꯑꯗꯨ ꯃꯤꯅ ꯀꯩꯁꯨꯝ ꯎꯕ ꯐꯪꯉꯔꯣꯏ꯫ ꯉꯁꯥꯏꯒꯤ ꯑꯃꯨꯛ ꯄ꯭ꯔꯥꯏꯚꯦꯁꯤꯗꯣ ꯑꯃꯨꯛ ꯄꯨꯊꯣꯛꯀꯦ ꯍꯥꯏꯔꯗꯤ ꯀ꯭ꯂꯤꯛ ꯇꯧꯕꯤꯔꯅꯤ, ꯉꯁꯥꯏ ꯑꯦꯟꯇꯔ, ꯄꯥꯁꯋꯥꯔꯗꯇꯣ ꯅꯝꯃꯅꯤ꯫ ꯑꯩꯒꯤ ꯄꯥꯁꯋꯥꯔꯗꯇꯣ ꯇꯣꯝꯕ, TOMBA꯫ ꯑꯗꯨꯒ ꯊꯣꯛꯂꯛꯑꯅꯤ꯫ ꯑꯗꯣ ꯃꯇꯧ ꯁꯨꯃꯥꯏꯅ ꯇꯧꯔꯒ ꯁꯤꯖꯤꯟꯅꯒꯅꯤ꯫ ꯃꯤꯅ ꯀꯩꯁꯨ ꯈꯪꯕ ꯌꯥꯔꯔꯣꯏ꯫ ꯑꯗꯨꯒ ꯀꯃꯥꯏꯅ ꯑꯃꯨꯛ ꯁꯤꯃꯨꯛ ꯂꯣꯟꯁꯤꯟꯈꯤꯗꯒꯦ ꯍꯥꯏꯅ ꯑꯩꯅ ꯀꯩꯒꯨꯝꯕ ꯕꯦꯛ ꯆꯠꯅꯤꯡꯉꯦ ꯈꯣꯠꯂꯦ ꯇꯧꯔꯒꯗꯤ ꯂꯣꯟꯁꯤꯜꯂꯝꯒꯗꯕ꯫ ꯅꯣꯠꯄꯦꯗ ꯆꯪꯉꯅꯤ, ꯂꯣꯛ this folder ꯍꯥꯏꯕꯁꯤꯗ ꯌꯦꯁ, ꯋꯥꯏꯗ ꯅꯝꯃꯅꯤ, ꯑꯗꯨꯒ ꯃꯥꯡꯈ꯭ꯔꯅꯤ ꯄ꯭ꯔꯥꯏꯚꯦꯁꯤꯗꯣ꯫ ꯃꯇꯧ ꯑꯁꯨꯝꯅ ꯑꯩꯈꯣꯏꯅ ꯁꯣꯐꯋꯦꯌꯔ ꯁꯨꯡꯌꯥꯎ ꯌꯥꯎꯗꯅ ꯂꯣꯛ ꯇꯧꯕ ꯌꯥꯏ, ꯄꯥꯁꯋꯥꯔꯗ ꯊꯝꯖꯤꯟꯕ ꯌꯥꯏ꯫ ꯁꯨꯃꯥꯏꯅ ꯇꯧꯔꯒ ꯑꯩꯈꯣꯏꯅ ꯈꯪꯕ ꯌꯥꯏ꯫ ꯑꯗꯣ ꯃꯊꯪꯒꯤ ꯕ꯭ꯂꯣꯛꯇꯨꯅ ꯑꯃꯨꯛ ꯐ꯭ꯂꯤꯞꯀꯥꯔꯠ, ꯑꯦꯃꯥꯖꯣꯟꯗ ꯑꯩꯈꯣꯏꯒꯤ ꯀꯦꯁ ꯑꯣꯟ ꯗꯦꯂꯤꯚꯔꯤ ꯌꯥꯗꯕꯗꯣ ꯀꯔꯝꯅ ꯀꯦꯁ ꯑꯣꯟ ꯗꯦꯂꯤꯚꯔꯤ ꯌꯥꯍꯟꯒꯗꯒꯦ ꯍꯥꯏꯕꯗꯣ ꯃꯊꯪꯒꯤ ꯕ꯭ꯂꯣꯛꯇ ꯑꯃꯨꯛ ꯂꯥꯛꯆꯔꯒꯦ꯫ ꯉꯁꯤꯒꯤꯗꯤ ꯁꯤꯗ ꯂꯣꯏꯁꯤꯜꯂꯁꯤ꯫